Hi everyone, I'm video na pura lecture duga ngasisina morning gi breakfast tagi oina hawle ko do hawding ngasise aigi nupagi mapong namini dugi makok tungdoga lai khoramba loira tawini ko horen nungdin oramdana sandagi lai du thawada hayu katpirani tamay makatha sumeng minarasi adu matungda ina chakum tawringida sidana mangonda ina birthday gi wish tawbagi morning da monda message ta wish tawre amuga ina video call da wish tawre thabak chilling na masu tawre ko masu thap chatoina aduga wish tawna ba ina video call tawra ni sunare adu ina memory wo na ba sum mate am hapchalle sida video da me makata na sum ne se amuk adugi matungna mayam lunch ki amuk thongna ba mama khwani gonda changaga tani ko ka hega cham thongna ba hek pathok lai ne ba ko adu mayam makata na sume aisu ucharake chang ko moi dagi tani ko kyam phai jeng otai pambi su mayam holake ko hinjang na bi ke su mayam holake kan ne mama tani ko si खूब फज हमारे उन्हें खुआंग हमारे मपान दु आहान वो इन उरी तनी को क्या ना जेंडेम की मपान जी जों दु फजमनी ना आई गाँव मना हिंगे उबदा संदर्श दु वाइड एंगल तो रोह लगे ना दगा सी मना खुमजन चला दी चोट आगन बाव दुकी मती फजे मनी ने कदी पता पामी दु चला दु मगाजी हम चाव हवाई दु हाबा चाय मा कोई हाबा चाजी जी जनुमा खरा हे बुसिना थिदोगा करी पता वो फने से अवेलेबल मना पुनमा करी मना न जो कंसु चाबा जाबा से कम वांग न जों दुसिगा मा हे ले जिगा सेना हैना दो करिया मा ओम जाव हैना दो सेले दु अंगोम हैना दो सेले दु अस कोई ना पोटोल बाले जा पोटोल नी ने पोटोल की कुंडुली से कुंडुली तो ओखोय दोंदरी पोटोल हारा खंगना बने पोटोल ना अचौबदो सिना क्वाक थबी गा हैना बने ओ पान दो उहन के तौबा पान ये मोरोक मायन मांगीदो पान थोड़ा सारे तेजपत्ता पांबी ai han lu ni jiga du तेजपत्ता पांबी ओ उहलके चले तू सिगा चलो पाले सिगा मथक त कारी जो बदु से इसिंग की के नोन से इसिंग थादक थाजिन त उई ने बको पाले खरा इस ये पालम बकुआ ओ नि को मा सिना ने संदन मनाय दुनी को हिदाक नि सिजु कोई नाटोन दा ना ही गा तारगा ने ओ दु मसे लौरगा अदुगैदी खोममु साबगी गेस तो नाटोन दा चिंखतबा आइदि कइनो मालो सिसे करा जिनसिन दो मालो रे अखोय जनम दु ममाना थारे लोइन चाट छुरे से चपरा घैग्रु कई लोय हंगे से थोंगे फातोम से हारो मा फातोम सी थिंगे
ꯅꯨꯡꯁꯤꯠ ꯆꯪꯉꯤꯅ ꯁꯤꯗꯩꯁꯨ ꯅꯨꯡꯁꯤꯠ ꯐꯠꯇꯕꯗꯣ ꯂꯣꯏ ꯊꯣꯛ ꯃꯥꯏꯗꯣ ꯁꯤꯗ ꯂꯩꯔꯦ ꯃꯥꯏꯗꯣ ꯌꯥꯎꯔꯝꯗ꯭ꯔꯕ ꯑꯣ ꯅꯍꯥꯟ ꯈꯨꯝꯖꯤꯟ ꯊꯝꯃꯝꯕꯅꯤ ꯁꯤꯗꯤ ꯑꯩꯅ ꯁꯤ ꯃꯃꯥꯡꯒꯤꯔꯣ ꯄꯄꯥꯒꯤ ꯁꯤ ꯑꯩꯒꯤ ꯅꯠꯇꯦ ꯁꯤ ꯃꯥꯒꯤ ꯆꯥꯛꯈꯨꯝ ꯆꯪꯉꯒꯦ ꯍꯧꯖꯤꯛ ꯁꯦ ꯎ ꯃꯣꯔꯣꯛꯇꯨ ꯃꯃꯥꯅ ꯉꯁꯥꯏ ꯄꯨꯔꯛꯄꯒꯤ ꯃꯃꯥꯒꯤ ꯐ꯭ꯔꯦꯟ ꯑꯃꯗꯒꯤ ꯑꯗꯨꯗꯤ ꯊꯕꯛꯁꯦ ꯇꯧꯊꯣꯛꯈꯤꯒꯦ ꯑꯗꯨ ꯂꯣꯏꯔꯒ ꯍꯜꯂꯛꯀꯦ ꯄꯨꯔꯤ ꯑꯅꯤ ꯍꯧꯔꯦ ꯄꯨꯔꯤ ꯑꯅꯤ ꯍꯧꯕ ꯉꯁꯥꯏ ꯂꯦꯝꯍꯧꯔꯦ ꯍꯥꯎꯕ꯭ꯔꯣ ꯍꯥꯎꯔꯝꯕ꯭ꯔꯥ ꯁꯦꯝꯃꯒꯦ ꯍꯧꯖꯤꯛ ꯀꯩꯅꯣꯗꯨꯁꯨ ꯄꯨꯔꯛꯑꯒꯦꯀꯣ ꯍꯪꯒꯥꯝꯁꯤꯁꯨ ꯍꯪꯒꯥꯝꯒ ꯂꯣꯏ ꯐꯪꯉꯦ ꯁꯤꯗ ꯍꯔꯤꯌꯥꯂꯤ ꯅꯇꯅꯤꯀꯣ ꯉꯁꯤꯁꯦ ꯆꯥꯗꯣꯏꯁꯦ ꯍꯦꯜꯗꯤ ꯑꯣꯏꯕ ꯄꯨꯔꯥ ꯍꯦꯜꯗꯤ ꯀꯩꯅꯣꯗ ꯀꯔꯤ ꯄꯇꯥꯗꯣ ꯑꯩꯈꯣꯏꯗꯨꯒꯗꯤ ꯀꯔꯤ ꯄꯇꯥꯁꯦ ꯋꯥꯈ꯭ꯔꯕ ꯊꯤꯕ ꯌꯥꯝ ꯊꯤꯕ ꯌꯥꯎꯋꯦ ꯁꯤꯁꯦ ꯍꯪꯒꯥꯝꯁꯦ ꯅꯝꯊꯤꯕꯒ ꯌꯥꯎꯔꯦ ꯃꯃꯥ ꯍꯧꯖꯤꯛ ꯂꯣꯏꯔꯦ ꯁꯦꯝꯃꯟꯕ ꯂꯣꯏꯔꯦꯀꯣ ꯑꯗꯨꯒ ꯑꯁꯤꯁꯤꯅ ꯇꯣꯅꯤꯡꯈꯣꯛꯁꯦ ꯐꯖꯅ ꯑꯃꯃꯝꯇꯣꯡ ꯆꯥꯝꯕ ꯇꯜꯂꯦꯕ ꯑꯩ ꯍꯩꯅꯗꯦ ꯃꯥꯏ ꯈꯔ ꯇꯨꯀꯠꯆꯩꯌꯦꯕꯀꯣ ꯑꯗꯨꯒꯤ ꯐꯖꯅ ꯆꯥꯝꯃꯒꯦ ꯃꯅꯤꯡꯗ ꯆꯥꯛ ꯊꯥꯒꯠꯂꯅꯤ ꯂꯣꯏꯔꯒ ꯐꯖꯅ ꯍꯣꯔꯦꯟ ꯎꯍꯜꯂꯛꯀꯦ ꯏꯟꯖꯥꯡ ꯊꯣꯡꯕ ꯂꯣꯏꯔꯒ ꯎꯍꯜꯂꯛꯀꯦ ꯍꯧꯖꯤꯛꯀꯤ ꯑꯣꯏꯅ ꯃꯣꯕꯥꯏꯜ ꯅꯝꯅ ꯚꯤꯗꯤꯑꯣ ꯇꯧꯕꯁꯦ ꯍꯥꯏꯗꯤ ꯅꯨꯡꯉꯥꯏꯇꯦ ꯌꯥꯝ ꯆꯤꯜꯂꯤꯕ ꯑꯩꯉꯣꯟꯗ ꯊꯕꯛ ꯁꯨꯕꯗꯀꯣ ꯑꯗꯨꯒꯤ ꯍꯣꯔꯦꯟ ꯂꯣꯏꯔꯒ ꯑꯣꯏꯅ ꯐꯖꯅ ꯎꯍꯜꯂꯛꯑꯒꯦ ꯁꯤꯗ ꯂꯩꯔꯦ ꯆꯝꯊꯣꯡ ꯁꯤꯗꯅ ꯀꯪꯃꯦꯠ ꯂꯩꯔꯦ ꯁꯤꯗꯅ ꯍꯋꯥꯏ ꯊꯣꯡꯕ ꯆꯝꯊꯣꯡ ꯆꯥꯗꯃꯤꯒꯤ ꯁꯤꯗ ꯂꯩꯔꯦ ꯃꯤꯃꯤ ꯁꯤꯡꯖꯨ ꯁꯤꯅꯦ ꯑꯩꯈꯣꯏ ꯃꯊꯦꯜꯁꯦ ꯃꯌꯥꯝ ꯉꯁꯤꯒꯤ ꯃꯈꯥ ꯇꯥꯅ ꯁꯨꯝ ꯆꯠꯊꯔꯒꯦ ꯐꯖꯅ ꯑꯇꯩꯁꯨ ꯁꯤꯌꯔ ꯇꯧꯖꯔꯒꯦ ꯉꯁꯤ ꯕꯥꯔꯗꯦꯒꯤ ꯍꯩꯔꯨꯛ ꯀꯠꯄꯗꯨꯁꯨ ꯂꯟꯁ ꯇꯧꯕ ꯂꯣꯏꯅ ꯊꯕꯛ ꯂꯣꯏꯅ ꯉꯥꯏꯍꯥꯛꯁꯨ ꯇꯨꯝꯃꯨꯔꯦ ꯄꯣꯊꯥꯔꯨꯔꯦꯀꯣ ꯑꯗꯨꯒ ꯍꯧꯒꯠꯂꯒ ꯍꯧꯖꯤꯛꯁꯦ ꯁꯟꯗꯥꯒꯤ ꯂꯥꯏꯗꯨꯛ ꯊꯥꯕ ꯃꯇꯝ ꯌꯧꯔꯦꯕꯀꯣ ꯑꯗꯣ ꯍꯩꯔꯨꯛ ꯄꯣꯔꯛꯇ꯭ꯔꯤ ꯍꯩꯔꯨꯛ ꯉꯥꯏꯔꯤ ꯍꯩꯔꯨꯛ ꯄꯣꯔꯛꯑꯒ ꯑꯗꯨꯒꯗꯤ ꯀꯠꯇꯣꯏꯅꯦꯕ ꯕꯥꯔꯗꯦ ꯃꯤꯗꯨꯕꯨ ꯀꯩꯅꯣꯒ ꯊꯧꯕ ꯁꯥꯗꯦꯀꯣ ꯑꯩꯈꯣꯏꯅ ꯌꯨꯝꯗ ꯀꯠꯄꯤꯔꯦ ꯑꯩꯈꯣꯏꯅ ꯑꯣꯏꯅ ꯍꯩꯔꯨꯛ ꯚꯤꯗꯤꯑꯣ ꯀꯣꯜꯗ ꯃꯉꯣꯟꯗꯁꯨ ꯍꯣꯔꯦꯟ ꯎꯍꯟꯗꯣꯏꯅꯤ ꯂꯥꯏ ꯈꯨꯔꯝꯕꯗꯣ ꯃꯉꯣꯟꯗꯁꯨ ꯈꯨꯔꯝꯍꯟꯗꯣꯏꯅꯦꯕ ꯌꯦꯡꯉꯁꯤ ꯁꯨꯝ ꯃꯈꯥ ꯇꯥꯅ ꯑꯗꯣ ꯍꯧꯖꯤꯛꯁꯦ ꯁꯟꯗꯥ ꯑꯣꯏꯈꯠꯂꯛꯑꯦ ꯃꯌꯥꯝꯗ ꯎꯍꯜꯂꯛꯀꯦꯅ ꯖꯒꯥꯁꯦ ꯏꯅꯥꯎꯄꯥ ꯌꯥꯏꯃꯗꯨꯅ ꯃꯃꯥꯅ ꯂꯩꯔꯛꯑꯦꯕꯀꯣ ꯏꯅꯥꯎꯄꯥ ꯌꯥꯏꯃꯗꯨꯁꯨ ꯊꯕꯛ ꯁꯪꯗꯕꯅꯤ ꯍꯞꯇꯥꯗ ꯂꯩꯔꯛꯑꯣ ꯍꯥꯏ ꯂꯩꯔꯛꯏꯅꯦꯕ ꯑꯗꯨꯒꯤ ꯁꯨꯝ ꯈꯔ ꯂꯩꯔꯛꯄꯁꯦ ꯀꯠꯂꯅꯤ ꯁꯦ ꯃꯩꯔꯥ ꯊꯥ
ꯆꯥꯝꯗ꯭ꯔꯤ ꯍꯩꯔꯨꯛ ꯆꯥꯝꯕ ꯂꯣꯏꯔꯦ ꯄꯨꯝꯅꯃꯛ ꯆꯪꯗꯅ ꯑꯃꯃꯝ ꯀꯠꯂꯦꯀꯣ ꯁꯤꯗ ꯂꯥꯏꯅꯤꯡꯊꯧꯒ ꯂꯩꯃꯔꯦꯟꯒꯗꯁꯨ ꯀꯠꯂꯦ ꯃꯩꯔꯥ ꯊꯥꯟꯈꯤꯒꯦ ꯑꯗꯨꯒꯤ ꯃꯇꯨꯡꯗ ꯁꯟꯗꯥꯒꯤ ꯂꯥꯏꯙꯨꯛ ꯊꯥꯕ ꯂꯣꯏꯔ ꯃꯇꯨꯡꯗ ꯃꯃꯥꯅ ꯗꯍꯤ ꯁꯦꯝꯕꯁꯦ ꯄꯨꯔꯥ ꯗꯍꯤ ꯑꯣꯟꯅ ꯂꯩꯔꯝꯃꯦꯀꯣ ꯑꯗꯣ ꯌꯨꯝꯗ ꯁꯦꯝꯃꯅꯤ ꯃꯃꯥꯅ ꯑꯗꯣ ꯄꯄꯥꯒꯤ ꯈꯥꯏꯗꯣꯛꯑꯒ ꯑꯩꯈꯣꯏꯁꯨ ꯈꯔ ꯈꯔ ꯆꯥꯔꯅꯤ ꯑꯗꯨꯗꯩꯗꯤ ꯑꯩꯗꯤ ꯋꯥꯇꯔꯃꯦꯂꯣꯟ ꯈꯔ ꯍꯥꯞꯄꯒ ꯆꯥꯔ ꯈꯜꯂꯤꯀꯣ ꯑꯌꯤꯡꯕ ꯗꯍꯤꯗꯣ ꯐ꯭ꯔꯤꯖꯇ ꯊꯝꯕꯗꯣ ꯑꯗꯨꯒ ꯋꯥꯇꯔꯃꯦꯂꯣꯟ ꯑꯌꯤꯡꯕꯗꯨꯒꯅꯦ ꯁꯣꯏꯔ ꯍꯥꯞꯆꯤꯜꯂꯒ ꯆꯥꯕ ꯌꯥꯝ ꯍꯥꯎꯕꯅꯤ ꯃꯌꯥꯝꯁꯨ ꯇ꯭ꯔꯥꯏ ꯇꯧꯕꯤꯌꯨ ꯌꯥꯝ ꯄꯨꯛ ꯏꯪꯕꯅꯤ ꯍꯧꯖꯤꯛ ꯁꯣꯏꯔ ꯇꯧꯔꯤ ꯑꯗꯨꯒ ꯁꯤꯗ ꯂꯩꯔꯦ ꯑꯩꯅ ꯍꯥꯞꯆꯤꯜꯂꯒ ꯁꯣꯏꯔ ꯆꯥ ꯃꯃꯥꯁꯨ ꯇ꯭ꯔꯥꯏ ꯇꯧꯕ ꯌꯥꯝ ꯍꯥꯎꯋꯦ ꯃꯃꯥ ꯈꯅꯤ ꯆꯥꯃꯤꯟꯅꯔꯦ ꯑꯗꯨꯒ ꯃꯌꯥꯝ ꯉꯁꯤꯒꯤ ꯑꯣꯏꯅ ꯚꯤꯗꯤꯑꯣꯁꯦ ꯁ꯭ꯋꯥꯏꯗ ꯁꯨꯝ ꯂꯣꯏꯁꯤꯜꯂꯒꯦ ꯅꯦꯛꯁ ꯚꯤꯗꯤꯑꯣꯗ ꯑꯣꯏꯅ ꯎꯅꯔꯁꯤ ꯂꯚ ꯌꯨ ꯑꯣꯜ ꯕꯥꯏ ꯕꯥꯏ